ꯍꯌꯦꯡꯒꯤ 99 ꯄꯣꯔꯇꯦꯜꯒꯤ ꯑꯩ ꯚꯤꯗꯤꯑꯣ ꯃꯆꯥ ꯑꯃꯈꯛꯇꯪ ꯁꯤꯌꯔ ꯇꯧꯖꯔꯛꯀꯦꯀꯣ꯫ ꯑꯗꯣ ꯍꯥꯏꯗꯤ ꯈꯤꯇꯪ ꯊꯦꯡꯗꯤ ꯊꯦꯡꯉꯦ, ꯇꯥꯡ 9ꯕꯨꯗꯤ ꯍꯧꯔꯕꯅꯤꯅ ꯑꯩꯁꯨ ꯑꯗꯨꯝ ꯏꯔꯒꯦꯀꯣ ꯁꯤꯗꯀꯣ꯫ ꯑꯗꯣ ꯇꯥꯏꯃꯤꯡꯁꯦ ꯑꯌꯨꯛꯀꯤ ꯄꯨꯡ 9ꯀꯣ, 9ꯒ ꯃꯤꯅꯤꯠ 9, 999ꯒꯨꯝꯕ ꯌꯦꯡꯕꯤꯌꯨꯀꯣ꯫ ꯁꯝꯅ ꯍꯥꯏꯔꯕꯗ ꯑꯩꯈꯣꯏꯒꯤ ꯄꯨꯡ ꯀꯩꯅꯣ ꯍꯥꯏꯔꯁꯤꯅꯦꯀꯣ, ꯁꯝꯅ ꯍꯥꯏꯔꯕꯗ ꯄꯨꯡ 9ꯀꯣ, ꯄꯨꯡ 9, ꯃꯤꯅꯤꯠ 9, ꯑꯗꯨꯒ 9 ꯁꯦꯀꯦꯟꯒꯨꯝꯕ ꯑꯗꯨꯃꯥꯏꯅ ꯌꯦꯡꯁꯦꯀꯣ꯫ ꯍꯥꯏꯗꯤ ꯁꯤ ꯉꯝꯃꯒꯗꯤ ꯍꯥꯏꯇꯥꯔꯦꯀꯣ, ꯍꯥꯏꯗꯤ ꯍꯥꯏꯐꯦꯠ ꯑꯩꯅ ꯘꯔꯤꯗꯣ ꯑꯣꯟ ꯇꯧꯔꯒ, ꯍꯥꯏꯗꯤ ꯇꯥꯏꯃꯔ ꯁꯦꯠ ꯇꯧꯔꯒ, ꯍꯥꯏꯗꯤ ꯄꯨꯡ 9, ꯃꯤꯅꯤꯠ 9, ꯀꯩꯅꯣ, ꯑꯩꯈꯣꯏꯒꯤ 9 ꯁꯦꯀꯦꯟ ꯑꯃꯒꯀꯣ, ꯁꯤꯒꯤ ꯃꯇꯝꯁꯤꯗ ꯑꯩꯈꯣꯏꯅ ꯍꯥꯏꯇꯥꯔꯦ ꯏꯁꯦꯕ, ꯍꯥꯏꯗꯤ ꯅꯥꯏꯟ ꯇꯥꯏꯝꯁ ꯄꯣꯠ ꯑꯃ ꯅꯠꯇ꯭ꯔꯒ, ꯍꯥꯏꯗꯤ ꯑꯩꯅ ꯍꯧꯖꯤꯛ ꯍꯧꯖꯤꯛ ꯌꯥꯝꯅ ꯈ꯭ꯋꯥꯏꯗꯒꯤ ꯏꯝꯄꯣꯔꯇꯦꯟ ꯑꯣꯏꯕ ꯄꯣꯠꯇꯣ ꯍꯥꯏꯇꯥꯔꯦꯀꯣ, ꯑꯗꯨ ꯏꯁꯦꯕ, ꯃꯥꯄꯜꯂꯛ ꯏꯁꯦꯕ꯫ ꯃꯥꯄꯜꯂꯛ ꯏꯔꯒ ꯁꯤꯒꯤ ꯄꯣꯠꯁꯦ ꯍꯥꯏꯇꯥꯔꯦꯀꯣ, ꯃꯥꯄꯜꯂꯛ ꯏꯔꯒ ꯁꯤꯒꯤ ꯄꯣꯠꯁꯦ ꯍꯥꯏꯗꯤ ꯊꯝꯖꯟꯕꯤꯌꯣ, ꯍꯥꯏꯗꯤ ꯄꯣꯠꯁꯤꯡꯁꯦ ꯑꯩꯅ ꯐꯪꯗ꯭ꯔꯤ ꯐꯥꯎꯕ ꯍꯥꯏꯅ ꯍꯥꯏꯔꯁꯤꯅꯦꯀꯣ, ꯑꯩꯅ ꯈꯜꯂꯤꯕ ꯄꯣꯠꯁꯦꯀꯣ꯫ ꯑꯗꯣ ꯍꯌꯦꯡꯒꯤ ꯑꯣꯏꯅ ꯍꯥꯏꯔꯒꯗꯤꯀꯣ, ꯍꯥꯏꯗꯤ ꯀꯩꯅꯣ ꯍꯥꯏꯇꯥꯔꯦ, ꯑꯩꯈꯣꯏꯅ ꯈꯜꯂꯤꯕ ꯄꯣꯠꯁꯦ ꯀꯩꯅꯣ ꯏ ꯀꯥꯟꯁꯤꯗ, ꯁꯝꯅ ꯍꯥꯏꯔꯕꯗ ꯍꯥꯏꯗꯤ ꯃꯥꯄꯜꯂꯛ ꯈꯛꯇꯪ ꯀꯩꯅꯣ ꯇꯧꯔꯁꯤꯀꯣ꯫ ꯑꯅꯤ, ꯑꯍꯨꯝ, ꯃꯔꯤ, ꯃꯉꯥ, ꯇꯔꯨꯛ, ꯇꯔꯦꯠ, ꯅꯤꯄꯥꯜ, ꯃꯥꯄꯜ꯫ ꯃꯌꯥꯝ ꯄꯨꯟꯅ ꯑꯗꯨꯝ ꯇꯧꯃꯤꯟꯅꯔꯁꯦꯀꯣ꯫ ꯍꯥꯏꯗꯤ ꯃꯌꯥꯝ ꯄꯨꯟꯅ ꯑꯗꯨꯝ ꯇꯧꯃꯤꯟꯅꯔꯁꯦ ꯍꯥꯏꯕꯒꯤ ꯑꯔꯊꯗꯤ ꯀꯃꯥꯏꯅꯅꯣ ꯍꯥꯏ ꯀꯥꯟꯁꯤꯗꯀꯣ, ꯍꯧꯖꯤꯛ ꯇꯧꯔꯤꯕ ꯍꯥꯏꯔꯁꯤꯅꯦꯀꯣ, ꯍꯧꯖꯤꯛ ꯍꯧꯖꯤꯛ ꯂꯩꯔꯤꯕ ꯁꯤꯆꯨꯋꯦꯁꯟꯁ ꯀꯔꯤ ꯀꯔꯥ ꯁꯤꯒꯨꯝꯕ ꯃꯌꯥꯝꯁꯤꯒꯤꯗꯃꯛꯇ ꯍꯥꯏꯔꯁꯤꯅꯦꯀꯣ, ꯍꯥꯏꯗꯤ ꯁꯥꯟꯇꯤ ꯄꯥꯝꯕ ꯍꯥꯏꯇꯥꯔꯦꯀꯣ, ꯍꯥꯏꯗꯤ ꯄꯤꯁ, ꯍꯥꯏꯗꯤ ꯑꯩꯈꯣꯏꯒꯤ ꯂꯝꯗ ꯍꯥꯏꯅ ꯍꯥꯏꯔꯁꯤꯅꯦꯀꯣ, ꯍꯥꯏꯗꯤ ꯃꯅꯤꯄꯨꯔꯗ ꯄꯤꯁ ꯂꯩꯔꯦ ꯍꯥꯏꯕꯅꯆꯤꯡꯕ, ꯅꯠꯇ꯭ꯔꯒ ꯍꯥꯏꯗꯤ ꯑꯩꯈꯣꯏꯅ ꯃꯥꯏ ꯄꯥꯛꯑꯦ ꯍꯥꯏꯕꯒꯤ ꯑꯗꯨꯃꯥꯏꯅ ꯇꯧꯔꯒ, ꯍꯥꯏꯗꯤ ꯑꯩꯅ ꯏꯅꯤꯡꯕ ꯃꯑꯣꯡꯗ ꯍꯥꯏꯗꯤ ꯏꯔꯁꯦꯕ ꯁꯤꯗ ꯂꯩꯅꯀꯣ, ꯍꯥꯏꯗꯤ ꯇꯧꯔꯤꯕ ꯂꯥꯟꯁꯦ ꯍꯥꯏꯇꯥꯔꯦ, ꯇꯧꯔꯤꯕ ꯂꯥꯟꯁꯦ ꯑꯩꯈꯣꯏꯅ ꯉꯝꯃꯦ, ꯅꯠꯇ꯭ꯔꯒ ꯑꯩꯈꯣꯏꯅ ꯃꯥꯏ ꯄꯥꯛꯑꯦ, ꯅꯠꯇ꯭ꯔꯒꯅ ꯑꯩꯈꯣꯏꯒꯤ ꯀꯩꯅꯣ ꯍꯥꯏꯔꯁꯤꯅꯦꯀꯣ, ꯍꯥꯏꯗꯤ ꯁꯥꯟꯇꯤ ꯂꯩꯔꯦ ꯍꯥꯏꯕꯒꯤ ꯑꯗꯨꯃꯥꯏꯅꯀꯣ, ꯍꯥꯏꯗꯤ ꯁꯤꯗ ꯍꯥꯏꯕꯤꯔꯁꯦꯀꯣ, ꯍꯥꯏꯗꯤ ꯃꯅꯤꯄꯨꯔꯗ ꯍꯥꯟꯅꯒꯨꯝ ꯁꯥꯟꯇꯤ ꯂꯩꯔꯦꯀꯣ, ꯍꯥꯏꯗꯤ ꯄ꯭ꯔꯦꯖꯦꯟ ꯇꯦꯟꯁꯇ ꯏꯁꯤꯀꯣ, ꯃꯅꯤꯄꯨꯔꯗ ꯍꯥꯟꯅꯒꯨꯝ ꯁꯥꯟꯇꯤ ꯂꯩꯔꯦꯀꯣ꯫ ꯑꯗꯣ ꯆꯞ ꯃꯥꯟꯅꯕ ꯀꯩꯅꯣꯁꯤꯗꯀꯣ ꯑꯗꯨꯃꯥꯏꯅ ꯏꯔꯁꯦꯕ, ꯍꯥꯏꯗꯤ ꯑꯩꯅ ꯏꯅꯤꯡꯕ ꯃꯑꯣꯡꯗ ꯍꯥꯏꯐꯦꯠꯇꯪ ꯍꯥꯏꯇꯥꯔꯦꯀꯣ, ꯁꯤꯒꯤ ꯔꯤꯂꯦꯠ ꯑꯣꯏꯅꯀꯣ, ꯍꯥꯏꯗꯤ ꯃꯅꯤꯄꯨꯔꯗ ꯍꯥꯟꯅꯒꯨꯝ, ꯁꯤꯗꯀꯣ ꯍꯥꯟꯅꯒꯨꯝ ꯁꯥꯟꯇꯤ, ꯍꯟꯖꯤꯜꯂꯛꯑꯦ ꯅꯠꯇ꯭ꯔꯒ ꯂꯩꯔꯦ ꯍꯥꯏꯕꯅꯆꯤꯡꯕ ꯁꯨꯃꯥꯏꯅ ꯇꯧꯔꯀꯣ꯫ ꯁꯦꯝ ꯋꯤꯁꯦꯁꯁꯦꯀꯣ ꯑꯩꯈꯣꯏ ꯃꯥꯄꯜꯂꯛ ꯏꯔꯁꯦꯀꯣ꯫ ꯑꯩ ꯑꯗꯨꯝ ꯍꯥꯏꯗꯤ ꯁꯤꯗ ꯑꯗꯨꯝ ꯆꯞ ꯃꯥꯟꯅꯅ ꯍꯥꯏꯇꯥꯔꯦꯀꯣ, ꯍꯥꯏꯗꯤ ꯆꯦꯟꯇꯤꯡꯁꯨ ꯇꯧꯔꯁꯦꯀꯣ, ꯑꯗꯨꯒ ꯀꯩꯅꯣꯁꯨ ꯇꯧꯔꯁꯦꯀꯣ, ꯍꯥꯏꯗꯤ ꯄꯨꯟꯅ ꯃꯌꯥꯝꯒꯤꯗꯃꯛꯇꯀꯣ ꯃꯅꯤꯄꯨꯔꯗ ꯍꯥꯟꯅꯒꯨꯝ ꯁꯥꯟꯇꯤ ꯂꯩꯔꯦ, ꯋꯥꯅꯔꯕꯅꯦ꯫ ꯑꯗꯨꯅ ꯍꯥꯏꯗꯤ ꯄꯨꯟꯅ ꯑꯣꯏꯅ ꯍꯥꯏꯇꯥꯔꯦꯀꯣ, ꯃꯌꯥꯝ ꯄꯨꯟꯅ ꯑꯣꯏꯅ ꯃꯦꯅꯤꯐꯦꯁ ꯇꯧꯃꯤꯟꯅꯔꯁꯦ꯫ ꯑꯩ ꯏꯁꯥ ꯏꯁꯥꯒꯤ ꯇꯧꯅꯤꯡꯕꯅ ꯏꯁꯥꯒꯤ ꯇꯧꯕꯤꯔꯣꯀꯣ꯫ ꯑꯗꯣ ꯉꯁꯤ ꯇꯥꯡ 9ꯁꯨ ꯍꯧꯔꯕꯅꯤꯅ ꯑꯩꯒꯤ ꯑꯣꯏꯅꯗꯤ ꯁꯨꯃꯥꯏꯅ ꯏꯔꯦꯀꯣ, ꯃꯅꯤꯄꯨꯔꯗ ꯍꯥꯟꯅꯒꯨꯝ ꯂꯥꯟꯒ ꯍꯥꯏꯗꯤ ꯁꯨꯝ ꯂꯩꯅꯀꯣ, ꯇꯧꯔꯤꯕ ꯃꯌꯥꯝꯁꯤꯒꯤ ꯃꯇꯨꯡ ꯏꯟꯅ ꯁꯦꯝꯃꯣ ꯍꯥꯏꯔꯦꯀꯣ꯫ ꯑꯗꯣ ꯑꯩꯅ ꯈꯤꯇꯪ ꯈꯪꯖꯕ ꯍꯥꯏꯇꯥꯔꯦꯀꯣ, ꯁꯤꯒꯨꯝꯕ ꯑꯐꯔꯃꯦꯁꯟꯁꯀꯨꯝꯕ, ꯄꯣꯖꯤꯇꯤꯚ ꯑꯐꯔꯃꯦꯁꯟꯁꯀꯨꯝꯕ ꯏꯕꯁꯦ ꯁꯤꯒꯨꯝꯕꯗ ꯕꯤꯂꯤꯐ ꯇꯧꯋꯦꯀꯣ꯫ ꯑꯗꯨꯗꯨꯅ ꯑꯩꯒꯤꯗꯤ ꯁꯨꯃꯥꯏꯅ ꯑꯣꯏꯅ ꯏꯔꯦꯀꯣ, ꯍꯥꯏꯗꯤ ꯃꯅꯤꯄꯨꯔꯗ ꯍꯥꯟꯅꯒꯨꯝ ꯁꯥꯟꯇꯤ ꯂꯩꯔꯦꯀꯣ꯫ ꯆꯞ ꯃꯥꯟꯅꯅ ꯍꯥꯏꯗꯤ ꯂꯣꯏꯅꯃꯛ ꯑꯗꯨꯝ ꯑꯩ ꯍꯥꯏꯗꯤ ꯀꯩꯅꯣ ꯇꯧꯕ ꯀꯩꯅꯣꯁꯤꯗ ꯃꯥꯄꯜꯂꯛ ꯑꯗꯨꯝ ꯏꯔꯒꯦꯕ꯫ ꯀꯣꯂꯣꯝꯁꯦ ꯑꯃꯨꯕꯗꯪ ꯏꯕꯤꯒꯅꯨꯀꯣ꯫ ꯀꯩꯅꯣ ꯇꯧꯔꯒ ꯍꯥꯏꯗꯤ ꯕ꯭ꯂꯨ ꯃꯆꯨ ꯏꯔꯁꯨ ꯌꯥꯏ, ꯒ꯭ꯔꯤꯟ ꯏꯔꯁꯨ ꯌꯥꯏꯀꯣ꯫ ꯑꯗꯨꯒ ꯑꯇꯣꯞꯄ ꯀꯩꯅꯣ ꯍꯥꯏꯗꯤ ꯑꯩꯈꯣꯏꯅ ꯕ꯭ꯂꯦꯛꯀꯨꯝꯕꯗꯤ ꯁꯤꯖꯤꯟꯅꯕꯤꯒꯅꯨ꯫ ꯍꯥꯏꯗꯤ ꯕ꯭ꯂꯦꯛꯅ ꯏꯔꯨꯔꯦ ꯏꯆꯦ, ꯀꯃꯥꯏꯅ ꯇꯧꯗꯣꯏꯅꯣ ꯈꯣꯠꯇꯣꯏꯅꯣ ꯍꯪꯉꯛꯄ ꯑꯗꯣ ꯃꯨꯟꯅ ꯍꯥꯟꯅ ꯇꯥꯕꯤꯌꯨꯀꯣ꯫ ꯍꯥꯏꯗꯤ ꯑꯩꯅ ꯁꯨꯝ ꯀꯩꯅꯣ ꯇꯧꯔꯛꯄ ꯃꯇꯝꯁꯤꯗꯀꯣ, ꯃꯅꯤꯄꯨꯔꯗ ꯍꯥꯟꯅꯒꯨꯝ ꯁꯥꯟꯇꯤ ꯂꯩꯔꯦ, ꯃꯅꯤꯄꯨꯔꯗ ꯍꯥꯟꯅꯒꯨꯝ ꯁꯥꯟꯇꯤ ꯂꯩꯔꯦꯀꯣ꯫ ꯍꯥꯏꯗꯤ ꯃꯌꯥꯝ ꯆꯪꯉꯒ ꯍꯥꯏꯇꯥꯔꯦꯀꯣ, ꯑꯩꯈꯣꯏ 100ꯅ ꯀꯩꯅꯣ ꯇꯧꯔꯒ, ꯀꯩꯅꯣ ꯇꯧꯃꯤꯟꯅꯕ ꯃꯇꯝꯗ ꯍꯥꯏꯗꯤ ꯈꯤꯇꯪꯗ ꯑꯣꯏꯇꯥꯔꯒꯁꯨ ꯆꯦꯟꯖꯦꯁꯀꯨꯝꯕ ꯂꯥꯛꯍꯟꯕ ꯍꯥꯏꯇꯥꯔꯦꯀꯣ, ꯄꯣꯖꯤꯇꯤꯚ ꯑꯐꯔꯃꯦꯁꯟꯁ ꯑꯃ ꯁꯨꯝ ꯁꯣꯟꯕ ꯃꯇꯝꯗ, ꯄꯣꯖꯤꯇꯤꯚ ꯑꯐꯔꯃꯦꯁꯟ ꯆꯤꯟꯗꯨꯡ ꯏꯜꯍꯟꯕ ꯍꯥꯏꯕꯗꯨꯅ ꯁꯦꯡꯅ ꯍꯥꯏꯔꯒꯗꯤ, ꯍꯥꯏꯗꯤ ꯁꯤꯗ ꯑꯩꯈꯣꯏꯅ ꯀꯩꯅꯣ ꯇꯧꯕ ꯈꯣꯠꯄ ꯍꯥꯏꯇꯥꯔꯦꯀꯣ, ꯑꯉꯝꯕ ꯈꯔ ꯍꯥꯏꯗꯤ ꯁꯨꯝ ꯑꯩꯈꯣꯏꯅ ꯃꯦꯅꯤꯐꯦꯁ ꯇꯧꯕ ꯃꯇꯝꯗ, ꯍꯥꯏꯗꯤ ꯄꯣꯔꯇꯦꯜꯗ ꯃꯦꯅꯤꯐꯦꯁꯇꯦꯁꯟ ꯇꯧꯕ ꯑꯣꯏꯔꯣ, ꯄꯨꯔꯅꯤꯃꯥꯗ ꯃꯦꯅꯤꯐꯦꯁꯇꯦꯁꯟ ꯇꯧꯕ ꯑꯣꯏꯔꯣ, ꯑꯩꯈꯣꯏꯒꯤ ꯊꯥꯁꯤꯗ ꯃꯦꯅꯤꯐꯦꯁꯇꯦꯁꯟ ꯐꯪꯕ ꯌꯥꯎꯋꯤꯅꯀꯣ꯫ ꯍꯟꯗꯛꯀꯤꯗꯤ ꯁꯨꯃꯥꯏꯅ ꯍꯥꯏꯇꯥꯔꯒ ꯇꯧꯔꯁꯦꯕ ꯁꯤꯒꯤ ꯄꯣꯠꯁꯦꯀꯣ꯫ ꯁꯤꯒꯤ ꯄꯣꯠꯁꯦ ꯇꯧꯔꯒ ꯍꯥꯏꯗꯤ ꯑꯩꯔꯣꯝꯗ ꯊꯨꯞꯆꯜꯂꯁꯦꯀꯣ꯫ ꯍꯥꯏꯗꯤ ꯑꯩꯅ ꯄꯥꯝꯕ ꯄꯣꯠꯅꯦꯕ ꯁꯦꯡꯅ ꯍꯥꯏꯔꯒꯗꯤ ꯁꯤꯁꯦ ꯑꯩꯔꯣꯝꯗ ꯊꯨꯞꯆꯜꯂꯅꯤ ꯑꯅꯤꯔꯛꯀꯣ, ꯑꯍꯨꯝꯂꯛ꯫ ꯑꯗꯨꯒ ꯑꯩꯅ ꯑꯩꯒꯤ ꯃꯅꯥꯛꯇ ꯂꯩꯕ ꯄꯣꯠ ꯑꯃꯗ ꯍꯥꯏꯔꯁꯤꯅꯦꯀꯣ, ꯑꯩꯒꯤ ꯗꯥꯏꯔꯤꯁꯤꯗ ꯍꯥꯞꯆꯜꯂ ꯊꯝꯃꯁꯦꯕ ꯁꯤꯁꯦ꯫ ꯋꯥꯟꯁ ꯂꯣꯏꯅꯃꯛ ꯍꯥꯏꯇꯥꯔꯦꯀꯣ, ꯀꯩꯅꯣ ꯇꯧꯔ ꯃꯇꯨꯡꯗ, ꯍꯥꯏꯗꯤ ꯄꯣꯠꯁꯤꯡꯁꯦ ꯂꯣꯏꯅ ꯁꯦꯇꯜ ꯑꯣꯏꯔꯦ, ꯍꯧꯖꯤꯛ ꯍꯥꯟꯅꯒ ꯍꯥꯏꯔꯒꯗꯤ ꯌꯥꯝ ꯐꯔꯦ ꯈꯣꯠꯂꯦ ꯍꯥꯏꯔ ꯃꯇꯝꯗꯨꯗ, ꯍꯥꯏꯗꯤ ꯁꯤꯒꯤ ꯆꯦꯁꯦ ꯂꯧꯊꯣꯛꯑꯒ ꯕꯔꯟ ꯇꯧꯊꯣꯛꯑꯒ ꯃꯥꯒꯤ ꯑꯦꯁꯦꯁꯁꯦ ꯃꯄꯥꯟꯗ ꯕ꯭ꯂꯣ ꯇꯧꯊꯣꯛꯈꯤꯕ, ꯍꯥꯏꯗꯤ "Thank you universe for" ꯀꯩꯅꯣ ꯍꯥꯏꯇꯥꯔꯦꯀꯣ, ꯍꯥꯏꯗꯤ ꯁꯤꯒꯤ ꯑꯩꯅ ꯁꯨꯝ ꯅꯤꯡꯈꯤꯕ, ꯑꯩꯅ ꯅꯤꯈꯤꯕ ꯄꯣꯠꯁꯦ ꯐꯪꯕꯒꯤꯗꯃꯛꯇ ꯍꯥꯏꯇꯥꯔꯦꯀꯣ, ꯃꯥ ꯃꯩ ꯊꯥꯗꯣꯛꯑꯒ ꯃꯥꯒꯤ ꯑꯦꯁꯦꯁꯇꯣ ꯃꯄꯥꯟꯗ ꯕ꯭ꯂꯣ ꯇꯧꯈꯤꯕꯀꯣ꯫ ꯁꯤꯁꯤꯃ ꯇꯧꯕꯤꯕ ꯌꯥꯏꯀꯣ꯫ ꯑꯗꯣ ꯏꯁꯥ ꯏꯁꯥꯒꯤ ꯍꯥꯏꯗꯤ ꯑꯇꯣꯞ ꯑꯇꯣꯞꯄ ꯋꯤꯁꯦꯁ ꯂꯩꯔꯁꯨ ꯇꯧꯕ ꯌꯥꯏ꯫ ꯑꯗꯣ ꯉꯁꯤꯒꯤ ꯑꯣꯏꯅꯗꯤ ꯁꯨꯃꯥꯏꯅ ꯇꯧꯔꯦꯀꯣ꯫ ꯑꯗꯣ ꯁꯤ ꯂꯩꯔꯦ ꯚꯤꯗꯤꯑꯣꯁꯦ꯫ ꯁꯤꯒꯤ ꯃꯇꯥꯡꯗꯗꯤ ꯈꯤꯇꯪ ꯃꯌꯥꯝ ꯁꯤꯌꯔ ꯇꯧꯀꯣ꯫ ꯑꯩ ꯍꯥꯏꯗꯤ ꯍꯥꯏꯒꯟꯗꯕꯅꯦ ꯃꯌꯥꯝꯗ ꯁꯤꯌꯔ ꯇꯧ ꯈꯣꯠꯂꯣꯅ꯫ ꯁꯤꯌꯔ ꯇꯧ ꯍꯥꯏꯗꯤ ꯃꯌꯥꯝ ꯆꯪꯉꯒ ꯄꯨꯂꯞ ꯁꯨꯝ ꯂꯩꯅꯕ ꯀꯩꯅꯣꯝꯃ ꯃꯥꯄꯜꯂꯛ ꯈꯛꯇꯪ, ꯂꯥꯏꯟ ꯃꯥꯄꯟ ꯈꯛꯇꯪ ꯏꯊꯣꯛꯑꯕ, ꯍꯥꯏꯗꯤ ꯑꯐꯕ ꯋꯥꯔꯗ ꯑꯃꯒ ꯂꯣꯏꯅꯅꯀꯣ, ꯍꯥꯏꯗꯤ ꯑꯩꯈꯣꯏꯅ ꯄꯥꯝꯃꯤꯕ, ꯑꯩꯈꯣꯏꯅ ꯐꯍꯟꯅꯤꯡꯉꯤꯕ ꯄꯣꯠꯇꯣꯀꯣ꯫ ꯑꯗꯣ ꯁꯤ ꯂꯩꯔꯦꯀꯣ, ꯑꯩꯈꯣꯏꯒꯤ 999 ꯀꯩꯅꯣꯀꯣ, ꯍꯥꯏꯗꯤ ꯄꯣꯔꯇꯦꯜꯒꯤ ꯀꯩꯅꯣꯁꯦꯀꯣ, ꯍꯥꯏꯗꯤ ꯚꯤꯗꯤꯑꯣꯁꯦ ꯉꯁꯤꯒꯤ ꯑꯣꯏꯅ꯫ Thank you.